ꯒꯨꯗ ꯃꯣꯔꯅꯤꯡ ꯃꯌꯥꯝ꯫ ꯍꯧꯖꯤꯛ ꯑꯩ ꯀꯩꯅꯣ ꯇꯧꯔꯦ, ꯑꯩꯈꯣꯏ ꯃꯧ ꯈꯥꯏꯕ ꯆꯠꯇꯣꯏꯕ, ꯃꯥꯡꯒꯣꯟ ꯀꯥꯕ ꯍꯥꯏꯗꯣ ꯂꯨꯍꯣꯡꯕꯒꯤꯅꯦ꯫ ꯑꯩꯈꯣꯏꯁꯦ ꯅꯨꯄꯥ ꯃꯌꯨꯝꯅꯤ, ꯑꯩꯈꯣꯏꯒꯤ ꯗꯣꯆꯥꯒꯤꯅꯦ ꯃꯆꯥꯅꯨꯄꯥ ꯂꯨꯍꯣꯡꯗꯣꯏꯅꯤ꯫ ꯑꯗꯨꯒꯤ ꯃꯧ ꯍꯥꯏꯕ ꯆꯠꯇꯣꯏꯅꯤ꯫ ꯁꯦ ꯑꯩ ꯔꯦꯗꯤ ꯑꯣꯏꯔꯦ꯫ ꯑꯩꯒꯤ ꯊꯤꯟꯕꯤꯔꯣ꯫ ꯁꯤꯁꯤꯅ ꯂꯥꯏꯕꯣ ꯄꯨꯗꯣꯔꯦ꯫ ꯑꯁꯤꯅ ꯕꯣꯔꯒꯤ ꯃꯄꯥ ꯑꯣꯏꯗꯣꯏꯅꯤ꯫ ꯁꯤꯅ ꯑꯩꯈꯣꯏ ꯀꯀꯥꯅꯤ꯫ ꯑꯩꯈꯣꯏꯅ ꯉꯁꯤ ꯖꯇ꯭ꯔꯥ ꯇꯧꯗꯣꯔꯦ꯫ ꯃꯧ ꯍꯥꯏꯕ ꯆꯠꯇꯣꯏꯅꯤ꯫ ꯄꯤꯔꯛꯇꯕꯒ ꯌꯥꯔꯣꯏ꯫ ꯁꯤꯅ ꯑꯩꯈꯣꯏ ꯀꯀꯥꯅꯤ꯫ ꯀꯀꯥ ꯀꯣꯃꯜ, ꯃꯥꯅ ꯍꯣꯖꯥꯏꯒꯤꯅꯤ꯫ ꯃꯌꯥꯝ ꯈꯪꯅꯔꯝꯃꯅꯤ ꯍꯣꯖꯥꯏꯒꯤ, ꯈꯪꯉꯣꯏꯗꯕꯒ ꯌꯥꯔꯣꯏ꯫ ꯁꯤꯅ ꯀꯀꯥ ꯍꯣꯏꯒꯤ ꯏꯕꯥꯏ꯫ ꯁꯦ ꯔꯦꯗꯤ ꯑꯣꯏꯗꯣꯔꯦ꯫ ꯍꯧꯖꯤꯛ ꯃꯤ ꯈꯔ ꯈꯔ ꯇꯧꯅꯕ꯭ꯔꯣ, ꯀꯩꯅꯣ ꯇꯧꯅꯔꯤ, ꯔꯦꯗꯤ ꯑꯣꯏꯅꯔꯤ꯫ ꯑꯩꯁꯨ ꯊꯨꯡꯉꯔꯦ꯫ ꯃꯌꯥꯝꯁꯦ ꯌꯦꯡꯉꯨ, ꯕꯣꯔ ꯃꯃꯥꯅꯤ꯫ ꯑꯩ ꯁꯥꯄꯣꯟꯁꯦ ꯀꯌꯥꯔꯛ ꯂꯧꯊꯣꯛꯇꯣꯏꯅꯣ ꯈꯪꯗꯦ꯫ ꯕꯣꯔꯒꯤ ꯃꯅꯥꯎ ꯅꯨꯄꯥ ꯑꯣꯏꯗꯣꯏꯅꯤ꯫ ꯁꯤꯁꯨ ꯑꯩꯈꯣꯏ ꯅꯅꯥꯎꯅꯤ꯫ ꯁꯤꯅ ꯑꯩꯈꯣꯏ ꯗꯣꯆꯥꯅꯤ, ꯃꯥꯏ ꯃꯆꯥꯅꯨꯄꯥ ꯑꯅꯤꯅꯤ, ꯑꯍꯟꯗꯨꯒꯤ ꯂꯨꯍꯣꯡꯕꯒꯤꯅꯤ꯫ ꯍꯧꯖꯤꯛ ꯀꯟꯅ ꯔꯦꯗꯤ ꯑꯣꯏꯅꯔꯤ꯫ ꯕꯣꯔꯒꯤ ꯃꯃꯥꯁꯦ, ꯁꯤꯁꯦ ꯕꯣꯔꯒꯤ ꯃꯗꯣꯝꯆꯥ, ꯍꯥꯏꯗꯤ ꯅꯣꯏ ꯀꯀꯥꯒꯤꯅꯦ ꯃꯧ꯫ ꯁꯤꯅ ꯀꯀꯥ ꯑꯇꯣꯝꯕ ꯕꯣꯔꯒꯤ꯫ ꯁꯤ ꯔꯦꯗꯤ ꯑꯣꯏꯅꯔꯤ ꯃꯌꯥꯝ꯫ ꯁꯤꯅ ꯕꯣꯔꯒꯤ ꯃꯃꯥꯟꯕꯧ ꯌꯥꯏꯃ꯫ ꯑꯗꯨ ꯆꯟꯗꯣꯟ ꯊꯤꯟꯗꯦ꯫ ꯑꯩꯁꯨ ꯂꯥꯁꯇ ꯆꯟꯗꯣꯟ ꯅꯝꯒꯅꯤ꯫ ꯑꯩꯁꯨ ꯑꯩꯈꯣꯏ ꯗꯣꯆꯥꯁꯤ ꯉꯁꯤ ꯔꯦꯗꯤ ꯑꯣꯏꯔꯦ꯫ ꯐꯖꯔꯦ, ꯐꯖꯔꯦ ꯖꯥꯠꯅꯤ꯫ ꯁꯦ ꯀꯥꯞꯄꯧꯁꯦ꯫ ꯑꯩ ꯃꯂꯥ, ꯁꯦ ꯀꯥꯞꯄꯧꯁꯦ, ꯅꯪꯁꯨ ꯀꯥꯞꯄꯨ꯫ ꯄꯔꯐ꯭ꯌꯨꯝ꯫ ꯁꯤꯅꯤ ꯕꯣꯔꯒꯤ ꯃꯃꯥꯒ ꯃꯗꯣꯝꯆꯥꯒ ꯍꯥꯏꯇꯥꯔꯦ ꯁꯤꯁꯦ꯫ ꯌꯦꯡꯒꯦ, ꯇꯝꯁꯨ ꯇꯝꯒꯦ꯫ ꯕꯣꯔꯒꯤ ꯃꯅꯦ ꯆꯧꯕꯤꯅꯤ꯫ ꯑꯩ ꯈꯪꯉ ꯇꯝꯃꯒꯦ꯫ ꯑꯩꯁꯨ ꯃꯤꯗ ꯆꯟꯗꯣꯟ ꯊꯤꯟꯅꯕ ꯍꯩꯅꯕꯩ꯫ ꯁꯤꯗꯨ ꯆꯟꯗꯣꯟ ꯁꯨꯃꯥꯏꯅ ꯊꯤꯟꯕꯤ꯫ ꯁꯦ ꯀꯀꯥꯒꯤ ꯃꯌꯥꯝꯕꯒꯤ ꯃꯆꯥꯅꯨꯄꯤꯅꯤ, ꯃꯥꯅ ꯆꯟꯗꯣꯟ ꯊꯤꯟꯕꯤꯔꯤꯅꯤ꯫ ꯌꯥꯝ ꯍꯩꯕꯅꯤ, ꯍꯣꯖꯥꯏꯒꯤꯅꯤ꯫ ꯍꯧꯖꯤꯛ ꯍꯧꯖꯤꯛ ꯒꯨꯍꯥꯇꯤꯅꯤ꯫ ꯍꯧꯖꯤꯛꯇꯤ ꯍꯣꯖꯥꯏ ꯒꯨꯍꯥꯇꯤ, ꯅꯤꯉꯣꯜꯅꯦ꯫ ꯍꯣꯖꯥꯏ ꯅꯤꯉꯣꯜ ꯒꯨꯍꯥꯇꯤꯗ ꯂꯨꯍꯣꯡꯕ꯫ ꯃꯉꯛꯇꯁꯨ ꯇꯧꯔꯤꯕꯀꯣ꯫ ꯅꯃꯥ ꯂꯥꯛꯑꯣꯏꯗ꯭ꯔꯣ? ꯂꯣꯏꯔꯕ? ꯌꯦꯡꯒꯦꯀꯣ꯫ ꯍꯜꯂꯣ꯫ ꯑꯩ ꯑꯃꯨꯛ ꯅꯝꯒꯦ꯫ ꯂꯥꯏ ꯈꯨꯔꯨꯝ ꯂꯣꯏꯔꯦ꯫ ꯑꯩꯈꯣꯏ ꯆꯠꯇꯣꯔꯦ ꯍꯧꯖꯤꯛ, ꯆꯠꯂꯝꯗꯥꯏꯒꯤꯅꯤ, ꯂꯥꯏ ꯈꯨꯔꯨꯝꯃꯤ꯫ ꯑꯩꯈꯣꯏ ꯆꯠꯇꯣꯏ ꯂꯥꯡꯅꯔꯤ ꯍꯧꯖꯤꯛ꯫ ꯑꯩꯈꯣꯏ ꯏꯅꯦ ꯍꯧꯖꯤꯛ ꯂꯥꯛꯑꯦ, ꯑꯩꯈꯣꯏ ꯄꯥꯔꯇꯤꯅꯤ꯫ ꯁꯤ ꯑꯩꯈꯣꯏ ꯆꯦꯆꯥ ꯃꯂꯥ꯫ ꯖꯇ꯭ꯔꯥ ꯇꯧꯗꯣꯔꯦ, ꯖꯇ꯭ꯔꯥ ꯇꯧꯗꯣꯔꯦ꯫ ꯂꯥꯏꯄꯣꯠꯀꯤ ꯔꯦꯗꯤꯅꯤ꯫ ꯑꯩꯈꯣꯏ ꯗꯣꯆꯥꯅꯤ, ꯕꯣꯔꯒꯤ ꯃꯃꯥꯅꯤ꯫ ꯏꯃꯥꯟ ꯁꯨꯒꯤꯔꯣ? ꯄꯣꯠ ꯈꯥꯝꯃ ꯇꯧꯋꯦ꯫ বাট বলো। ꯃꯁꯛꯁꯨ ꯎꯗꯅ꯫ ꯏꯅꯦꯄꯨꯇꯤ ꯍꯣꯏ ꯗꯣꯆꯥ ꯍꯣꯏ ꯃꯆꯟꯅꯨꯄꯤ꯫ ꯑꯁꯤ ꯄꯔꯞ ꯇꯧꯒꯦ ꯍꯥꯏꯔꯗꯤ ꯈꯤꯇꯪ ꯉꯟꯅ ꯍꯧꯒꯠꯇꯅ ꯇꯧ꯫ ꯏꯇꯩ ꯀꯧꯗꯣꯏꯅꯤꯅꯦ꯫ ꯍꯧꯖꯤꯛ ꯂꯥꯛꯑꯦ ꯑꯩꯈꯣꯏꯒꯤ ꯗꯣꯆꯥ ꯍꯣꯏ꯫ ꯍꯧꯖꯤꯛ ꯕꯣꯔ ꯖꯇ꯭ꯔꯥ ꯇꯧꯗꯣꯔꯦ꯫ ꯕꯣꯔ ꯖꯇ꯭ꯔꯥ ꯅꯠꯇꯦ, ꯂꯥꯏꯄꯣꯠ ꯄꯨꯗꯣꯏ, ꯍꯥꯏꯗꯤ ꯃꯥꯡꯒꯣꯟ ꯀꯥꯕꯒꯤ ꯆꯠꯇꯣꯏꯅꯦ꯫ ꯆꯠꯂꯁꯤ, ꯊꯣꯛꯑꯁꯤ꯫ ꯊꯣꯛꯑꯗꯨꯅꯤ꯫ ꯑꯗꯣ ꯑꯗꯨꯅꯤ ꯑꯩꯈꯣꯏ ꯁꯤꯒꯩ ꯊꯦꯡ, ꯑꯩꯈꯣꯏ ꯉꯟꯇꯥ ꯆꯠꯂꯅꯤ꯫ ꯁꯦ ꯑꯩꯈꯣꯏ ꯗꯣꯆꯥ ꯂꯥꯛꯑꯦ꯫ ꯑꯩꯈꯣꯏ ꯔꯦꯗꯤ ꯑꯣꯏꯗꯣꯔꯦ ꯍꯧꯖꯤꯛ꯫ ꯕꯣꯔꯒꯤ ꯃꯃꯥ꯫ ꯅꯨꯡꯉꯥꯏꯇꯦ ꯑꯉꯥꯡꯗꯣ ꯈꯔ ꯂꯥꯏ ꯈꯣꯏꯔꯝꯃ ꯍꯜꯂꯛꯑꯒꯅꯦ ꯃꯥꯏ ꯀꯥꯔꯗꯇꯣ ꯑꯩꯈꯣꯏꯗ ꯄꯤ ꯌꯥꯕ꯫ ꯀꯞꯄꯤꯕ ꯍꯥꯏꯁꯦ꯫ ꯃꯣꯏꯁꯨ ꯈꯨꯟ ꯅꯨꯄꯤ ꯃꯥꯏꯀꯩꯗ ꯆꯪꯉꯤꯅꯦ꯫ ꯁꯦ ꯀꯩꯅꯣ, ꯏꯅꯦ ꯄꯨꯂꯣꯏ ꯃꯥꯃꯣ꯫ ꯉꯔꯥꯡ ꯃꯧ ꯃꯃꯥꯅ ꯌꯥꯝ ꯇꯛꯊꯤꯕꯗꯣ ꯃꯤꯅ ꯃꯣꯏꯅ ꯆꯤꯡꯈ꯭ꯔꯦ꯫ ꯃꯔꯤ ꯃꯇꯥꯁꯦ ꯊꯤꯅꯕꯗ ꯃꯥꯅ ꯍꯥꯜꯂꯦꯕ꯫ ꯌꯥꯔꯦ, ꯆꯠꯂꯁꯤ꯫ ꯂꯥꯏꯄꯣꯠ ꯊꯥꯡꯒꯠꯈꯔꯦ꯫ ꯅꯨꯡꯁꯥꯗꯤ ꯌꯥꯝ ꯁꯥꯏ꯫ ফাৰ্ষ্ট টাইম আৰু হেৰি, কইনা ঘৰত যাব আৰু। ভইচ অভাৰ বেলেগকৈ দিয়ে ন? ভইচ অভাৰ বেলেগকৈ দিয়ে। নাই, এতিয়া এনেকৈ দিওঁ। ꯕꯁ꯫ ꯌꯥꯔꯦ, ꯌꯥꯔꯦ, ꯊꯣꯛꯂꯛꯑꯣ꯫ ꯑꯩꯈꯣꯏ ꯍꯩꯀꯟ ꯂꯥꯀꯟꯒꯤ ꯖꯇ꯭ꯔꯥ ꯄꯨꯕ ꯍꯧꯔꯦ꯫ ꯑꯩꯈꯣꯏꯁꯦ ꯃꯥꯡꯒꯣꯟ ꯀꯥꯕꯗꯣ ꯍꯩꯀꯟ ꯂꯥꯀꯟꯁꯨ ꯀꯧꯔꯤ꯫ ꯂꯨꯝꯕ꯭ꯔꯥ? ꯁꯦ, ꯂꯥꯏꯄꯣꯠ ꯌꯥꯝꯗꯦ, ꯑꯅꯤ ꯈꯛꯇꯪꯅꯤ꯫ ꯑꯗꯨꯅꯦ, ꯃꯤ ꯑꯅꯤ ꯈꯛꯇꯪ ꯑꯦꯡꯒꯦꯖ ꯇꯧꯔꯤꯅꯤ꯫ ꯑꯦꯡꯒꯦꯖ꯫ ꯁꯤꯅ ꯁꯦꯀꯦꯟ꯫ ꯑꯩꯈꯣꯏ ꯃꯌꯥꯝꯅ ꯈꯪꯅꯕꯅꯤ, ꯗꯤꯌꯥꯁ ꯚ꯭ꯂꯣꯒꯅꯤ꯫ ꯌꯥꯔꯦ, ꯌꯥꯔꯦ꯫ আহক, আগত আহক। ꯖꯦꯠꯅ ꯍꯥꯟꯅ ꯖꯇ꯭ꯔꯥꯗ ꯊꯥꯡꯒꯅꯤ ꯃꯈꯣꯡ꯫ ꯖꯦꯠ ꯍꯥꯏ ꯆꯥꯛꯆꯥ ꯃꯈꯣꯡ ꯅꯠꯇ꯭ꯔꯣ? ꯑꯗꯨꯅꯤ꯫ ꯆꯥꯛꯆꯥ ꯃꯈꯣꯡ꯫ ꯅꯪꯒꯤ ꯐꯤꯗꯣ꯫ ꯁꯤ ꯌꯦꯡꯉꯨꯅ꯫ ꯈꯨꯠꯁꯤ ꯀꯣꯊꯔꯛꯑꯣ ꯈꯔ꯫ ꯃꯈꯥꯗ ꯀꯣꯊꯔꯛꯑꯣ꯫ ꯁꯤ ꯍꯥꯏꯗꯧꯑꯕ꯫ ꯁꯤꯁꯦ? ꯌꯥꯔꯦ, ꯌꯥꯔꯦ꯫ ꯉꯥꯏꯈꯣꯀꯣ, ꯐꯤ ꯁꯦꯝꯒꯦ꯫ ꯆꯠꯂꯣ, ꯃꯃꯥꯡ ꯍꯥꯞꯇꯣꯛꯑꯣ, ꯑꯩ ꯂꯧꯒꯦ꯫ ꯁꯦ ꯑꯩꯈꯣꯏ ꯗꯤꯌꯥꯁ ꯚ꯭ꯂꯣꯒꯅꯤ꯫ ꯂꯥꯏꯄꯣꯠ ꯄꯨꯔꯤ꯫ ꯁꯨꯝ ꯄꯨ ꯆꯠꯈ꯭ꯔꯣ꯫ ꯁꯦ ꯍꯥꯏꯀꯥꯟꯗ ꯃꯥꯡꯒꯣꯟ ꯀꯥꯕꯗ ꯑꯅꯤ ꯈꯛꯇꯪꯅꯤ ꯃꯊꯧ ꯇꯥꯏꯁꯦ ꯃꯤ꯫ ꯑꯗꯣ ꯃꯣꯕꯥꯅꯤꯗ ꯇꯧꯔꯦ꯫ ꯑꯉꯥꯡꯅꯤꯅ ꯃꯣꯕꯥꯅꯤ ꯇꯥꯔꯦ꯫ ꯑꯩ ꯁꯟꯗꯦ ꯂꯩꯍꯧꯔꯦ꯫ ꯁꯦꯀꯦꯟ ꯐ꯭ꯂꯣꯔꯗꯒꯤ ꯀꯨꯝꯃꯛꯏꯅꯤ꯫ ꯁꯦꯀꯦꯟ ꯐ꯭ꯂꯣꯔ পৰা নামি আছো বুলি কৈছে। ꯂꯥꯡꯅꯔꯤ꯫ ꯄꯥꯔꯇꯤ ꯃꯅꯨꯡꯗ ꯑꯗꯨꯝ ꯆꯠꯇꯣꯏꯅꯤ, ꯂꯥꯡꯅꯔꯤ꯫ ꯑꯩꯈꯣꯏ ꯑꯅꯤꯈꯛ꯫ ꯑꯅꯤꯃꯛ ꯅꯨꯄꯥꯔ? ꯑꯃ ꯑꯍꯟꯕ ꯅꯨꯄꯥ꯫ ꯁꯤꯅꯦ ꯑꯩꯈꯣꯏꯒꯤ ꯕꯣꯔ ꯑꯣꯏꯗꯣꯏꯒꯤ ꯃꯃꯥꯟꯙꯧ꯫ ꯁꯤꯅ ꯁꯛ ꯐꯖꯈ꯭ꯔꯕ꯫ ꯐꯖꯩꯗ, ꯍꯧꯖꯤꯛ ꯑꯍꯟ ꯑꯣꯏꯅ ꯇꯧꯔꯤꯅꯤ꯫ ꯑꯩꯈꯣꯏꯗꯤ ꯉꯁꯤ ꯆꯥꯎꯊꯣꯛꯆꯅꯤꯡꯉꯥꯏꯅꯤ, ꯌꯨꯇꯨꯕꯔ ꯑꯅꯤꯒ ꯆꯠꯃꯤꯟꯅꯔꯦ꯫ ꯀꯅꯥ ꯀꯅꯥꯅꯣ ꯍꯥꯏꯔꯣꯅꯦ, ꯀꯀꯥ꯫ ꯃꯥꯡꯗ ꯑꯃ ꯂꯩꯔꯦ, ꯅꯤꯡꯗ ꯑꯃ ꯂꯩꯔꯦ, ꯑꯩꯗꯤ ꯃꯌꯥꯏꯗ꯫ ꯍꯧꯖꯤꯛ ꯁꯣꯁꯤꯌꯦꯜ ꯃꯦꯗꯤꯌꯥꯒꯤꯅꯤ, ꯅꯣꯏꯅ ꯊꯥꯒꯠꯀꯦꯔꯥ ꯊꯥꯗꯒꯦꯔꯥ ꯇꯧꯔꯣ꯫ ꯑꯩꯈꯣꯏ ꯒꯨꯍꯥꯇꯤ ꯃꯅꯨꯡꯗꯅꯤꯅꯦ ꯆꯠꯇꯣꯏꯁꯦ, ꯑꯗꯨꯅ ꯈꯔ ꯀꯩꯅꯣ ꯇꯧꯔꯦ꯫ ꯀꯩ ꯍꯥꯏꯇꯥꯔꯦ, ꯉꯥꯏꯊꯣꯛ ꯉꯥꯏꯁꯤꯟ ꯇꯧꯕꯗ, ꯑꯅꯛꯄꯅꯤ ꯑꯅꯛꯄꯅꯤ ꯇꯧꯕꯗ ꯁꯨꯝ ꯊꯦꯡꯗꯣꯛꯈ꯭ꯔꯦ꯫ ꯊꯦꯡꯗꯣꯛꯈ꯭ꯔꯦ꯫ ꯑꯩꯈꯣꯏ ꯁꯤꯒ ꯅꯣꯏ ꯃꯃꯥꯡ ꯍꯣꯁꯄꯤꯇꯥꯜ ꯂꯥꯏꯐ ꯇꯧꯕꯗꯣ ꯅꯪꯅ, ꯅꯪ ꯑꯩꯈꯣꯏ ꯌꯧꯔꯦ ꯃꯐꯝꯗꯣ꯫ ꯑꯩꯅ ꯃꯣꯏ ꯂꯩꯔꯝꯃꯦ꯫ ꯑꯩꯅ ꯄꯨꯔꯤ ꯃꯥꯗꯤ ꯌꯥꯎꯔꯛꯏꯅꯤ꯫ ꯑꯁꯤꯁꯨ ꯂꯥꯛꯑꯦ ꯑꯩꯈꯣꯏ ꯄꯥꯔꯇꯤ꯫ ꯑꯩꯈꯣꯏ VIP꯫ ꯌꯦꯡꯉꯨꯁꯦ꯫ ꯑꯩꯈꯣꯏ ꯒꯥꯔꯤꯅ ꯑꯥ ꯊꯅꯝꯃꯦ ꯑꯗꯨꯅ꯫ ꯂꯥꯏꯄꯣꯠ꯫